मैम ngasi wari sisu koi channel sida happy hoy dona kana bamna tharak pane ado wari sika mai to ke habdo मैम puna tamina raga मैम puna khangmina si asoi bada ki chum thumini sa habse thamsa ai gi ming de haidok char roge laifam su hajar roge wari sa sumaina to ai ga nupi amaga nusinar ko sa chorakna chahi amaga thani do maina sur तसेंगना आइना नुपीसा थमोय सेंगना आइगे ओइजरगे हायना खल्लगा नुंसीजरोबनि नौरिङै मतमददि मानसु आइबु नुंसीबिबा माल नुपीसा नुपी मथंतन आइगे पेंदबु वरिसा मैमदा शेयर तौजगे आइनादि थमोय सेंगना नुंसीजरोबना आइगे अवाबा नुंगाइबा आइगे थौदोक मचा अमा थोगजु मंगोंदा अरोटपा अमता लैतना शेयर तौ मरमदि आइगे नुंगाइतबदो अवाबदो माने याउबिगद्रा हाइदुना आइना मंगोंदा शेयर लोइना तौ अदुबु मादि अमते याउबिदि नापल दमकाय नुपी मथंदने हाइदन अदुबु आई केमते साउदि आइना मासा कोइद्रिङै मांगदा पाउ फाउनबा नरकपा अदुहाइद इमानबी म्याम न कोइगनु अरेप लैतबनी याम कान हाइरखिबा हाइतारे अदुबु आइना नुक्सिबा हौरुबना म्याम न हाइबदो आई अमते ताखिदि आइना कोइबा हौरकपा अदुहाइदसु मंगोंदा नंगसे मीना पंगहाइदा हाइने अदुमाइना तोरक्तो इतारगदि इबानी लाथोकना हौसि आई याम कन्ना मंगोंदा अदुमाइना हाइखि अदुबु माना होय आई ममांगदा ngausinaroi अदुबु आई मतुंगददि तौररोय angang oibagi wakal phataba ngamdadana ngaurubani na hairaki aisu manungsibani na adum thajaki matungdagidi ngausinaganu nang nupi ni haidana asumna aina monda po haigi mayam su khanbi nupi na ngausinaragadi mayam na kai haina ni habase adubu magi napal kaba henman bana mina haina bado nawa lawde haidana le adubu aidi kai biyam na phauki yamna nungajaki adubu manungsiba henman kibana umna makhanki अदुगदी कमायना तौरके हाबदा वरिसे चही अमा हेलकपगी स्वाइदने मासा अंगोंदे याम थीना ngangaखि आइना कई अदुमायना तौरिनो हंगबा मतमदा माना कई हारके हाबदा आइगी इमुंग मनुंगने यादे आइ नुपी अनि सुबसु नते अदुदना इमुंग मनुंगने यादबा आइ तौरिंगदे सिनेबा माना अंगोंदा हाइरेस आइ यामने इकाइजखि माना अदुमायना हारकपदु यामना सुकपनिंगि अदुबु आइना मंगोंदा हंगि कईगी असुकोइबसा हाइद्रगा ngasi harino habada mana nang nasana khangjo yadro angang macha sunati sini adudagidi ai su phare tasengna nangi imung manungni yada boy bataragadi ai laptho oge na phok khanki mangonda su haiki adugadi kamai tawge habada madi imung manungna yada bagi oiramdri nupa koira kaleram bai wani aina magi phattaba ngausanabada ubada aina hana koina khiba nupi singtudagi apaba wari adum mangonda tambi अदु तम्मिदो मा इकाइरगा मागी फतबदु सेमदोक चसनु हाइदना तम्बनी अदो मतमदुदा माना अंगोंदा एक्स की वरी म्याम पुसलकनु एक्स हाइसिदी मानबु ओइरो ननबु ओइरो पामद्रे हाइना काइनख्रब आइदी अमुक्तंग काइनखिबा मीदा हन्ने येंगते असुमना हाइरमे अदुगदी माना कोइरमिसे मा एक्स ओइरमबनी अदुसु मतम अमदा माबु पामद्रे माबु नुक्सिद्रे हाइदुना नुपी अतोप्पा कोइख्रगा मागी ममांगदा नुपी दुगा लेनाखिदना उनादना तौखिबा मागी एक्स दुगा ओइरे लेरमबे वानी मागा हंजिनर लेरमबनी अदुसु माना इबानी नौरिङैदा मागी वारिसा लिरखिबनिको अदुमाइना ओइरमबदुदा आइसि यमना ngai पुंग कुन मरीदा इबानी से पाउ दुम फाउनर लेब पुंग अमतंगुम दुमाइ पाउ फाउनदबनी माना थबक तौबसु याव आइना थबक तौबसु याव अदु इबानी से दुम लोइनरग लेनि अदो करम सकता कमाइगा मागा हंजनमिन हाबजे आइसि थिजल्ले अदुगा करी तौगेदा आइना तुमख्रगा हाइता नुंधांगदिको माजे अलार्म थमगा आई तुमखिबा ngairaga फोन तौरगा वरि साना लेरमनि सिगे मथक्तंगा इजे नुपादुसु नुपी कोइरिनको अदुगा नुपादुनसु आइना कोइरिबा नुपीसे खंगना मबानिना कोइनरिबा नुपीसे यामना ngai होय नुपा हाइदि नुपा यारे अदो नुपी मासे सिने आइना ngaise aina kem langkibusu natap koinarakpadagi mana mamangda ngoksinakhiba mina thina hainakhiba adum matungda tawdanaba haidana senajariba sida aigi koinaramni busa mayam karamana pini haidoin busi adugi mathakta manadi ai kainaba yanaba imung manungna yade na haidra ado mana lona koinarimi nupa adusu mana mamang koinaringaida imung manungna sunya yakidaba nupa oirini adudo aiju khangi
ꯑꯗꯨꯒ ꯑꯩꯁꯨ ꯆꯥꯛꯄ ꯀꯧꯕꯅꯤꯅ ꯅꯨꯄꯥꯗꯨꯒꯤ ꯅꯝꯕꯔꯗꯨ ꯊꯤꯔꯒ ꯋꯥꯔꯤ ꯁꯥꯏ ꯑꯗꯨꯅ ꯅꯨꯄꯥꯗꯨꯅ ꯀꯔꯤ ꯍꯥꯏꯔꯛꯀꯦ ꯃꯥꯕꯨ ꯅꯨꯡꯁꯤꯕꯒꯤ ꯋꯥ ꯑꯃꯠꯇ ꯍꯥꯏꯔꯛꯇꯕ ꯑꯩꯒꯤꯗꯤ ꯅꯨꯄꯤ ꯂꯩꯁꯦ ꯃꯥꯅ ꯅꯝꯕꯔ ꯁꯤꯜꯂꯒ ꯑꯩꯉꯣꯟꯗ ꯍꯧꯔꯛꯄꯅꯤ ꯃꯥꯅ ꯐꯣꯟ ꯇꯧꯔꯛꯄꯗ ꯑꯩ ꯁꯥꯎꯅꯤꯡꯕꯅ ꯂꯣꯏꯔꯕꯅꯤ ꯁꯤꯅꯦꯕ ꯃꯥꯅ ꯑꯩꯉꯣꯟꯗ ꯍꯥꯏꯁꯦ ꯌꯥꯝꯍꯟꯗꯕꯗꯒꯤꯗꯤ ꯑꯩꯒ ꯍꯟꯖꯅꯈꯤꯕ ꯑꯁꯨꯝꯅ ꯍꯥꯏꯔꯛꯄꯅꯤ ꯑꯗꯣ ꯑꯩꯅ ꯃꯥꯕꯨ ꯁꯣꯏꯈꯤꯅꯤ ꯍꯥꯏꯗꯨꯅ ꯁꯦꯟꯅꯖꯔꯨꯕꯒꯤ ꯃꯍꯩꯔꯥꯕ ꯑꯩꯅ ꯉꯁꯤ ꯐꯪꯉꯤꯁꯦ ꯃꯥꯕꯨ ꯀꯔꯤꯗ ꯁꯣꯏꯈꯤꯒꯗꯒꯦ ꯍꯥꯏꯗꯨꯅ ꯃꯇꯝ ꯄꯨꯝꯅꯃꯛꯇ ꯄꯥꯅꯖꯕ ꯃꯇꯝ ꯄꯨꯝꯅꯃꯛꯇ ꯐꯣꯟ ꯄꯥꯏꯔꯒ ꯁꯦꯟꯅꯖꯕꯒꯤ ꯃꯍꯩꯔꯥꯕ ꯑꯩꯅ ꯉꯁꯤ ꯐꯪꯉꯤꯁꯦ ꯍꯧꯖꯤꯛꯇꯤ ꯑꯩ ꯄꯦꯟꯗꯕ ꯃꯌꯥꯝ ꯑꯃꯅ ꯌꯣꯝꯃꯒ ꯂꯩꯔꯤꯕ ꯃꯔꯝꯗꯤ ꯃꯇꯝ ꯑꯃꯗ ꯃꯃꯥꯟꯅꯕꯤꯅ ꯍꯥꯏꯔꯛꯄ ꯏꯃꯥꯟꯅꯕꯅ ꯍꯥꯏꯔꯛꯄꯗꯨ ꯂꯧꯔꯝꯕ ꯇꯥꯔꯒꯗꯤ ꯁꯨꯃꯥꯏꯅ ꯋꯥꯔꯝꯃꯣꯏꯀꯣꯅ ꯈꯜꯂꯒ ꯑꯩꯁꯦ ꯍꯧꯖꯤꯛ ꯐꯥꯎꯕꯗ ꯆꯥꯛꯏ ꯍꯧꯖꯤꯛꯇꯤ ꯅꯨꯡꯁꯤꯔꯨꯕꯒꯨꯝꯁꯨ ꯇꯧ ꯑꯗ ꯃꯥꯅ ꯍꯥꯏꯔꯤꯁꯦ ꯃꯇꯨꯡ ꯇꯧꯔꯔꯣꯏ ꯁꯣꯏꯈ꯭ꯔꯦ ꯁꯤꯅꯤ ꯃꯃꯥꯡꯗ ꯑꯩ ꯀꯣꯏꯗ꯭ꯔꯤꯉꯩꯗ ꯑꯩꯈꯣꯏ ꯉꯥꯎꯁꯟꯅꯈꯤꯕ ꯅꯨꯄꯥ ꯃꯌꯥꯝ ꯀꯣꯏꯈꯤꯕꯗꯣ ꯑꯩꯅ ꯀꯣꯏꯔꯕ ꯃꯇꯝꯗꯗꯤ ꯃꯥ ꯇꯧꯔꯔꯣꯏ ꯁꯣꯏꯈ꯭ꯔꯦ ꯍꯥꯏꯕ ꯋꯥꯍꯩꯗꯣ ꯆꯞ ꯃꯥꯟꯅꯅ ꯍꯥꯏꯔꯤꯕ ꯑꯗꯣ ꯑꯩ ꯀꯩꯗꯧꯗꯣꯏꯅꯣꯕ ꯈꯪꯗ꯭ꯔꯦ ꯃꯔꯝꯗꯤ ꯑꯩꯒꯤ ꯊꯥꯖꯕ ꯄꯨꯝꯅꯃꯛ ꯃꯥꯡꯈ꯭ꯔꯦ ꯑꯗꯨꯗꯨꯅ ꯃꯌꯥꯝꯁꯨ ꯍꯥꯏꯕꯤꯔꯝꯃꯨ ꯑꯩꯅ ꯑꯔꯣꯏꯕ ꯑꯣꯏꯅ ꯃꯌꯥꯝꯗ ꯍꯥꯏꯖꯅꯤꯡꯕꯗꯤ ꯅꯨꯄꯤ ꯑꯣꯏꯒꯦꯔꯥ ꯅꯨꯄꯥ ꯑꯣꯏꯒꯦꯔꯥ ꯅꯨꯡꯁꯤꯅꯔꯤꯉꯩ ꯃꯇꯝꯗ ꯁꯦꯟꯅꯔꯤꯕ ꯉꯥꯡꯉꯤꯕ ꯁꯛꯏꯕꯁꯤꯡꯗꯣ ꯅꯨꯡꯁꯤꯗꯕꯒꯤ ꯅꯠꯇꯦ ꯅꯨꯡꯁꯤꯕꯒꯤ ꯀꯩꯗ ꯁꯣꯏꯈꯤꯅꯤ ꯍꯥꯏꯕꯒꯤ ꯉꯥꯡꯕꯅꯤ ꯑꯗꯨꯅ ꯑꯩꯉꯣꯟꯗ ꯐꯥꯎꯔꯤꯕ ꯑꯋꯥꯕ ꯅꯨꯡꯉꯥꯏꯇꯕꯁꯦ ꯀꯅꯥꯗꯁꯨ ꯐꯥꯎꯗꯅꯕ ꯃꯌꯥꯝ ꯑꯃ ꯀꯣꯏꯗ꯭ꯔꯒꯁꯨ ꯀꯣꯏꯖꯕ ꯑꯃꯈꯛꯇꯪꯗ ꯂꯦꯞꯄꯤꯌꯣ ꯃꯁꯤ ꯑꯩꯉꯣꯟꯗ ꯐꯪꯉꯤꯕ ꯑꯋꯥꯕꯁꯦ ꯃꯥꯁꯨ ꯅꯣꯡꯃꯗꯤ ꯀꯅꯥꯒꯨꯝꯕ ꯑꯃꯅꯗꯤ ꯐꯪꯍꯜꯂꯛꯀꯅꯤ ꯍꯥꯏꯕ ꯑꯩ ꯊꯥꯖꯩ ꯍꯥꯏꯕ ꯑꯩ ꯇꯁꯦꯡꯅꯗꯤ ꯂꯥꯞꯊꯣꯛꯀꯦ ꯈꯜꯂꯤ ꯃꯔꯝꯗꯤ ꯑꯃꯨꯛꯇꯪ ꯊꯥꯖꯈꯤꯗꯕ ꯃꯐꯝꯗ ꯑꯃꯨꯛ ꯃꯇꯧ ꯀꯔꯝꯅ ꯑꯩꯅ ꯊꯥꯖꯕ ꯉꯝꯗꯣꯏꯅꯣ ꯑꯩ ꯊꯥꯖꯕꯁꯨ ꯉꯝꯃꯔꯣꯏ ꯑꯗꯣ ꯃꯥꯅ ꯅꯨꯄꯥ ꯀꯣꯏꯔꯨꯔꯦ ꯍꯥꯏꯅ ꯊꯥꯖꯅꯕ ꯍꯥꯏꯇꯥꯔꯦ ꯋꯥꯉꯥꯡ ꯁꯉꯥꯡ ꯉꯥꯡꯕꯁꯨ ꯅꯠꯇꯕ ꯃꯥꯒꯤ ꯅꯥꯄꯜꯗꯣ ꯑꯗꯨꯗꯤ ꯑꯃꯨꯛ ꯍꯦꯟꯈ꯭ꯔꯦ ꯃꯌꯥꯝꯅ ꯑꯃꯨꯛꯇꯪ ꯍꯥꯏꯕꯤꯔꯝꯃꯨ ꯑꯩ ꯃꯥꯕꯨꯗꯤ ꯅꯨꯡꯁꯤꯔꯤ ꯑꯗꯣ ꯑꯩ ꯀꯔꯝꯕ ꯂꯝꯕꯤꯗ ꯆꯠꯄꯅ ꯐꯩ ꯂꯥꯞꯊꯣꯛꯀꯦꯁꯨ ꯑꯃꯨꯛꯇꯤ ꯈꯟ ꯃꯥꯒꯤ ꯃꯇꯧꯁꯤꯅ ꯑꯗꯣ ꯃꯌꯥꯝꯅꯗꯤ ꯃꯥꯅ ꯌꯥꯝꯅ ꯀꯥꯖꯔꯤꯕ ꯅꯥꯄꯜ ꯂꯤꯡꯕ ꯅꯩꯕ ꯁꯥꯔꯤꯁꯦ ꯃꯥꯕꯨ ꯈꯪꯕ ꯃꯤꯅ ꯇꯨꯃꯤꯠ ꯑꯃꯅ ꯍꯦꯟꯅ ꯃꯃꯜ ꯂꯩꯅ ꯂꯧꯕꯤꯌꯦꯕ ꯑꯗꯣ ꯃꯥꯗꯤ ꯃꯥꯒꯤ ꯅꯥꯄꯜꯁꯤꯅ ꯍꯦꯟꯈꯤꯕꯗꯒꯤꯗꯤ ꯈꯪꯗ꯭ꯔꯦꯕ ꯑꯝꯇ ꯃꯁꯥꯅ ꯈꯪꯖꯕ ꯑꯝꯇ ꯉꯝꯖꯗ꯭ꯔꯦ ꯃꯥꯒꯤ ꯂꯨꯅ ꯇꯤꯟꯅꯔꯤꯕ ꯃꯃꯥꯟꯅꯕ ꯐꯥꯎꯕꯅ ꯃꯥꯁꯦ ꯌꯥꯗꯦꯕ ꯑꯗꯣ ꯃꯥꯅ ꯇꯧꯔꯤꯕ ꯃꯑꯣꯡꯁꯦ ꯅꯨꯄꯥ ꯑꯣꯏꯗꯤ ꯈꯔ ꯃꯤꯅ ꯍꯥꯏꯅꯔꯣꯏꯕ ꯅꯨꯄꯤ ꯃꯥꯅ ꯁꯨꯃꯥꯏꯅ ꯇꯧꯔꯤꯁꯤꯗꯤ ꯃꯤꯅ ꯀꯔꯤ ꯍꯥꯏꯅꯗꯣꯏꯅೋ ꯑꯗꯨꯒ ꯃꯥꯅꯗꯤ ꯑꯩ ꯈꯪꯗꯕꯤꯗ ꯂꯣꯟꯅ ꯀꯣꯏꯔꯝꯃꯤꯕ ꯅꯨꯄꯥꯗꯨꯗ ꯑꯩ ꯅꯨꯄꯥ ꯀꯣꯏꯌꯦꯁꯨ ꯃꯁꯥꯅ ꯍꯥꯏꯔꯒ ꯃꯥꯅ ꯍꯧꯔꯤꯗꯣ ꯅꯨꯄꯥꯗꯨꯅꯁꯨ ꯀꯩꯅꯦꯅ ꯈꯜꯂꯝꯗꯣꯏꯅꯣ ꯃꯁꯛ ꯃꯌꯥꯝꯁꯨ ꯑꯗꯨꯝ ꯍꯥꯏꯕꯤꯌꯨ ꯑꯗꯨꯗ ꯑꯩꯉꯣꯟꯗ ꯇꯥꯔꯤꯕ ꯗꯁꯥꯁꯦ ꯃꯌꯥꯝꯗꯁꯨ ꯇꯥꯗꯅꯕ ꯍꯣꯠꯅꯕꯤꯌꯨ ꯃꯁꯤꯅꯤ ꯑꯩꯒꯤ ꯄꯨꯟꯁꯤꯗ ꯊꯣꯛꯈꯤꯕ ꯑꯁꯦꯡꯕ ꯋꯥꯔꯤ ꯍꯥꯏꯕ ꯇꯥꯔꯒꯗꯤ ꯃꯁꯤꯅꯤ ꯉꯁꯤꯒꯤ ꯋꯥꯔꯤ ꯍꯥꯏꯕ ꯇꯥꯔꯒꯗꯤ ꯑꯗꯣ ꯑꯩꯈꯣꯏ ꯁꯥꯏꯠꯇꯒꯤ ꯑꯃꯨꯛ ꯍꯥꯏꯖꯧ ꯍꯥꯏꯕ ꯇꯥꯔꯒꯗꯤ ꯃꯤꯁꯦ ꯍꯥꯛꯅ ꯅꯥꯄꯜ ꯀꯥꯔꯁꯨ ꯐꯠꯇꯕ ꯑꯗꯣ ꯅꯨꯄꯤ ꯍꯥꯏꯕ ꯂꯩꯇꯦ ꯅꯨꯄꯥ ꯍꯥꯏꯕ ꯂꯩꯇꯦ ꯅꯨꯡꯁꯤꯅꯔꯤꯕ ꯃꯥꯒꯤ ꯅꯨꯄꯥ ꯅꯨꯄꯤꯗꯨꯗ ꯂꯨꯞꯆꯗꯅ ꯂꯩꯖꯗꯅ ꯅꯨꯡꯉꯥꯏꯅ ꯌꯨꯝ ꯄꯥꯟꯃꯤꯟꯅꯗꯅ ꯋꯥꯏꯊꯨꯡꯅꯗꯅ ꯂꯩꯅꯗꯅ ꯇꯧꯕꯤꯕꯗꯨ ꯄꯥꯝꯗ꯭ꯔꯕ ꯑꯃꯅ ꯑꯃꯨꯛ ꯑꯃꯗꯤ ꯃꯥꯗꯤ ꯑꯗꯨꯅꯤꯍꯦ ꯑꯃꯅ ꯑꯃꯨꯛ ꯃꯥꯗꯤ ꯑꯗꯨꯅꯤꯍꯦ ꯍꯥꯏꯅ ꯄꯥꯝꯕ꯭ꯔꯁꯤꯅꯤꯗ ꯑꯗꯨꯝꯕ ꯌꯥꯔꯤꯉꯩꯗꯤ ꯑꯩ ꯁꯝꯂꯞꯅ ꯍꯥꯏꯖꯒꯦ ꯐꯠꯇꯕ ꯊꯕꯛꯁꯦ ꯁꯨꯡꯇꯧ ꯍꯦꯛ ꯇꯧꯕꯤꯗꯕꯀꯣ ꯑꯗꯨꯒ ꯃꯤꯅ ꯇꯧꯔꯛꯑꯒꯁꯨ ꯑꯩꯅ ꯆꯨꯝꯊꯣꯛꯄ ꯌꯥꯕ ꯃꯈꯩꯗꯤ ꯆꯨꯝꯊꯣꯛꯄꯤꯕ ꯌꯥꯗ꯭ꯔꯒꯅ ꯃꯁꯥꯅ ꯂꯧꯖꯕ ꯗꯤꯁꯤꯁꯟꯅꯤ ꯃꯁꯥꯒꯤ ꯄꯨꯟꯁꯤꯅꯤ ꯃꯁꯥꯅ ꯈꯪꯖꯩ ꯌꯥꯗ꯭ꯔꯒꯗꯤ ꯀꯩꯗꯧꯅꯔꯨꯗꯣꯏꯅꯣ ꯑꯗꯨꯝ ꯃꯩ ꯂꯩ ꯈꯪꯅ ꯆꯣꯡꯁꯤꯟꯒꯗ꯭ꯔꯥ ꯄꯣꯛꯑꯒ ꯑꯗꯨꯝ ꯑꯩ ꯅꯥꯅꯤ ꯑꯅꯥꯕ ꯐꯥꯎꯅꯤ ꯑꯁꯥꯕ ꯐꯥꯎꯅꯤ ꯑꯗꯨ ꯈꯪꯕꯤꯔꯣ ꯑꯗꯨꯒ ꯃꯇꯨꯡ ꯇꯥꯔꯛꯄ ꯄꯨꯟꯁꯤꯗ ꯅꯨꯡꯉꯥꯏꯕꯇ ꯑꯣꯏꯌꯨ ꯍꯥꯏꯕꯁꯤ ꯊꯝꯖꯒꯦ ꯑꯗꯨꯒ ꯁꯤꯒꯨꯝꯂꯕ ꯋꯥꯔꯤꯁꯦ ꯑꯩꯈꯣꯏꯒꯤ ꯆꯦꯅꯦꯜꯗ ꯍꯥꯞꯆꯕ ꯃꯇꯝꯗ ꯀꯅꯥꯒꯨꯝꯕ ꯑꯃꯠꯇꯒꯤ ꯃꯐꯝꯗ ꯁꯣꯛꯀꯗꯕ ꯑꯃꯗꯤ ꯀꯅꯥꯒꯨꯝꯕ ꯑꯃꯠꯇꯒꯤ ꯃꯐꯝꯗ ꯂꯥꯟꯅ ꯈꯟꯕꯒꯤ ꯋꯥꯈꯜꯂꯣꯟꯗ ꯍꯥꯞꯆꯕ ꯑꯝꯇ ꯂꯩꯖꯗꯦ ꯁꯣꯏꯈꯤꯕ ꯂꯥꯟꯈꯤꯕ ꯌꯥꯎꯔꯒꯗꯤ ꯃꯌꯥꯝꯅ ꯉꯥꯛꯄꯤꯒꯅꯤ ꯑꯗꯨꯒ ꯁꯤꯒꯨꯝꯂꯕ ꯑꯁꯦꯡꯕ ꯋꯥꯔꯤ ꯑꯩꯈꯣꯏꯒꯤ ꯆꯦꯅꯦꯜꯁꯤꯗ ꯍꯥꯞꯄꯤꯅꯤꯡꯕ ꯂꯩꯔꯒꯁꯨ ꯑꯩ ꯅꯝꯕꯔ ꯑꯃꯈꯛꯇꯪ ꯍꯥꯏꯖꯔꯝꯒꯦ ꯅꯝꯕꯔ ꯑꯗꯨꯗꯤ 9774505165 ꯍꯥꯏꯔꯤꯕ ꯅꯝꯕꯔꯁꯤꯗ ꯋꯥꯆꯦꯞꯇ ꯄꯥꯎ ꯐꯥꯎꯕꯤꯔꯛꯎ ꯑꯗꯨꯒ ꯑꯗꯣꯝꯅ ꯍꯥꯞꯅꯤꯡꯂꯤꯕ ꯋꯥꯔꯤꯁꯤꯡꯗꯨ ꯑꯗꯣꯝꯒꯤ ꯐꯣꯟꯒꯤ ꯅꯣꯠꯁꯇ ꯏꯊꯣꯛꯄꯤꯔꯦ ꯍꯥꯏꯔꯒ ꯑꯩꯈꯣꯏꯒꯤ ꯋꯥꯆꯦꯞ ꯅꯝꯕꯔ ꯑꯗꯨꯗ ꯀꯣꯄꯤ ꯄꯦꯁ ꯇꯧꯁꯤꯟꯗꯨꯅ ꯊꯥꯖꯤꯟꯕꯤꯔꯛꯎ ꯑꯩꯈꯣꯏꯅ ꯁꯨꯡꯁꯣꯏ ꯁꯣꯏꯗꯅ ꯑꯗꯣꯝꯒꯤ ꯋꯥꯔꯤꯁꯤꯡꯗꯨꯕꯨ ꯑꯩꯈꯣꯏꯒꯤ ꯆꯦꯅꯦꯜꯁꯤꯗ ꯍꯥꯞꯄ ꯉꯝꯅꯕ ꯍꯣꯠꯅꯖꯔꯛꯀꯦ ꯑꯗꯨꯗꯤ ꯉꯁꯤꯒꯤꯗꯃꯛꯇꯗꯤ ꯀꯥꯏꯅꯔꯁꯤ ꯃꯊꯪꯒꯤ ꯋꯥꯔꯤꯗ ꯑꯃꯨꯛ ꯃꯌꯥꯝ ꯄꯨꯟꯅ ꯊꯦꯡꯅꯔꯁꯤ ꯌꯥꯏꯐꯔꯦ